ꯈꯨꯔꯨꯝꯖꯔꯤ꯫ ꯀꯔꯤꯅꯣ ꯇꯧꯔꯤꯁꯤ ꯃꯅꯤꯄꯨꯔꯁꯤꯗ? ꯁꯦꯟꯇ꯭ꯔꯦꯜ ꯐꯣꯔꯁꯦꯁꯅ ꯑꯩꯈꯣꯏ ꯃꯅꯤꯄꯨꯔꯒꯤ ꯒꯥꯔꯤꯕꯨ ꯃꯅꯤꯄꯨꯔ ꯊꯥꯕ ꯌꯥꯔꯣꯏꯅ ꯆꯪꯍꯟꯗꯦ ꯍꯥꯏꯔꯤꯁꯦ, ꯁꯤ ꯍꯥꯏꯔ ꯐꯥꯎ ꯑꯩꯈꯣꯏꯒꯤ ꯄ꯭ꯔꯖꯥ ꯃꯌꯥꯝ ꯇꯨꯃꯤꯟꯅ ꯁꯨꯝ ꯂꯩꯗꯣꯔꯤꯕ꯭ꯔꯣ? ꯂꯤꯗꯔ ꯃꯌꯥꯝ ꯇꯨꯃꯤꯟꯅ ꯁꯨꯝ ꯂꯩꯗꯣꯔꯤꯕ꯭ꯔꯣ? ꯃꯌꯥꯝ ꯄꯥꯏꯕꯤ ꯃꯌꯥꯝ, ꯃꯌꯥꯝ ꯊꯣꯛꯄꯤꯔꯛꯑꯣ ꯍꯧꯖꯤꯛꯇꯤ꯫ ꯁꯤ ꯌꯧꯁꯜꯂꯒꯗꯤ ꯑꯩꯈꯣꯏ ꯇꯨꯃꯤꯟ ꯂꯩꯐꯝ ꯊꯣꯛꯇ꯭ꯔꯦꯗꯅ꯫ ꯁꯤ ꯃꯣꯏ ꯃꯄꯥꯒꯤ ꯂꯝꯔꯣ ꯁꯤꯕꯣ? ꯃꯅꯤꯄꯨꯔꯗ ꯂꯩꯔꯤꯕ ꯂꯤꯗꯔ ꯃꯌꯥꯝ ꯂꯣꯏ ꯊꯣꯛꯄꯤꯔꯛꯑꯣ, ꯄꯥꯔꯇꯤꯒꯤ ꯋꯥ ꯅꯠꯇꯦ, ꯂꯣꯏ ꯊꯣꯛꯄꯤꯔꯛꯑꯣ ꯍꯧꯖꯤꯛ꯫ ꯇꯨꯃꯤꯟ ꯂꯩꯕ ꯌꯥꯔꯣꯏ ꯑꯝꯇ꯫ ꯏꯃꯥ ꯏꯕꯦꯟ, ꯅꯍꯥ ꯃꯌꯥꯝ ꯄꯨꯂꯞ ꯊꯣꯛꯑꯁꯤ, ꯄ꯭ꯔꯖꯥ ꯃꯌꯥꯝ ꯍꯧꯔꯁꯤ ꯁꯤ ꯑꯣꯏꯔꯗꯤ꯫ ꯃꯣꯏ ꯎꯅꯤꯡꯉꯤꯁꯤ ꯀꯩꯅꯣ? ꯃꯅꯤꯄꯨꯔꯁꯤ ꯀꯩꯅꯣ ꯃꯣꯏ ꯈꯜꯂꯤꯁꯦ? ꯃꯌꯥꯝ ꯊꯣꯛꯄꯤꯔꯛꯑꯣ ꯄ꯭ꯂꯤꯖ, ꯇꯨꯃꯤꯟ ꯂꯩꯔꯣꯏꯁꯤ꯫ ꯁꯣꯁꯤꯌꯦꯜ ꯃꯤꯗꯤꯌꯥꯗ ꯄꯦꯟꯗꯦ ꯄꯦꯟꯗꯦ ꯂꯥꯎꯒꯅꯨ, ꯌꯥꯔꯣꯏ꯫ ꯃꯌꯥꯝ ꯊꯣꯛꯄꯤꯔꯛꯑꯣ, ꯏꯔꯥꯡ ꯍꯧꯁꯦ꯫ ꯁꯤꯗ ꯀꯩꯅꯣꯝ ꯇꯧꯔꯦ꯫ ꯁꯨꯃꯥꯏꯅ ꯁꯨꯝ ꯑꯩꯈꯣꯏ ꯌꯦꯡ ꯂꯩꯔꯗꯤ ꯃꯤ ꯁꯨꯝ ꯁꯨꯝ ꯍꯦꯟꯖꯜꯂꯅꯤ ꯁꯤꯗꯤ꯫ ꯂꯩꯕꯥꯛꯁꯨ ꯂꯣꯏ ꯇꯥꯔꯦ ꯑꯩꯈꯣꯏ꯫ ꯃꯌꯥꯝ ꯊꯣꯛꯄꯤꯔꯛꯑꯣ ꯄ꯭ꯂꯤꯖ, ꯃꯌꯥꯝ ꯊꯣꯛꯄꯤꯔꯛꯑꯣ꯫ ꯑꯩꯈꯣꯏꯁꯨ ꯊꯣꯛꯆꯔꯛꯀꯦ꯫ ꯀꯨꯝꯍꯩꯗꯨ ꯅꯨꯡꯉꯥꯏꯅꯦꯍꯦ꯫ ꯀꯨꯝꯍꯩꯗꯨ ꯅꯨꯡꯉꯥꯏꯌꯦꯕ꯫ ꯅꯣꯏ ꯀꯥꯏ ꯀꯥꯏ ꯌꯧꯈ꯭ꯔꯕ꯭ꯔꯣ? ꯍꯥ? ꯄ꯭ꯔꯖꯥ ꯂꯥꯛ 10 ꯃꯍꯦ, ꯂꯥꯛ 10, ꯂꯥꯛ 10 ꯃꯊꯛ ꯍꯥꯏꯇꯥꯔꯦ꯫ ꯍꯥ? ꯂꯥꯛ 10 ꯃꯊꯛꯇ ꯂꯩꯔꯤꯕ ꯄ꯭ꯔꯖꯥ, ꯂꯥꯌꯔꯄꯨꯔ, ꯆꯤꯟꯊꯤꯄꯨꯔ, ꯀꯇꯨꯀꯔꯥꯟ, ꯋꯥꯏꯈꯨ ꯀꯜꯆꯔ ꯂꯩꯕꯥꯛꯇꯒꯤ ꯄ꯭ꯔꯖꯥꯁꯤꯡꯗꯨ ꯀꯗꯣꯝꯗ ꯂꯩꯔꯒꯦꯕ ꯅꯣꯏꯁꯦ? ꯅꯣꯏꯒꯤ ꯖꯔꯅꯦꯂꯤꯁ, ꯔꯤꯄꯣꯔꯇꯔ, ꯃꯦꯗꯤꯌꯥ ꯐꯝꯐꯝꯒꯤ MSTꯇꯨ ꯐꯖꯔꯦꯅꯦ ꯍꯥ? ꯇꯧꯔꯤꯗꯣ꯫ ꯐꯨꯏ꯫ ꯁꯛꯀꯥꯁꯤꯡꯒ ꯏꯆꯤꯟ ꯏꯅꯥꯎ ꯊꯣꯛꯂꯛꯑꯣ ꯑꯁꯤ ꯐꯥꯎꯗ, ꯃꯩꯔꯥ ꯄꯥꯏꯕꯤ ꯊꯣꯛꯂꯛꯎ ꯇꯧꯔꯤꯗꯣ꯫ ꯅꯣꯏ ꯀꯌꯥꯝ ꯏꯟꯖꯣꯏ ꯇꯧꯔꯒꯦ? ꯅꯣꯏ ꯀꯌꯥ ꯏꯟꯖꯣꯏ ꯇꯧꯔꯒꯦꯕ? ꯅꯣꯏ ꯍꯔꯥꯎ ꯀꯨꯝꯍꯩꯗꯨ ꯖꯒꯣꯏ ꯁꯥꯔꯛꯇ꯭ꯔꯣ? ꯆꯤꯡꯗ ꯂꯥꯟꯃꯩ ꯆꯥꯛꯄ ꯅꯠꯇꯦ꯫ ꯑꯗꯨꯒꯨꯝꯕ ꯏꯁꯩꯁꯨ ꯃꯨꯛꯈꯥꯏꯗꯅ ꯁꯛꯈꯥꯏꯗꯅ ꯂꯥꯎꯈꯣꯡꯗꯨꯗꯅ ꯅ꯭ꯌꯨꯁꯀꯗꯅ ꯏꯆꯤꯟ ꯏꯅꯥꯎ ꯀꯥꯏꯅ ꯊꯣꯛꯂꯛꯇꯣꯏꯅꯤ ꯍꯥꯏꯅ ꯔꯤꯄꯣꯔꯇꯔꯁꯤꯡ ꯆꯠꯅꯅꯤꯡꯉꯥꯏ ꯊꯧꯔꯤꯝ ꯊꯧꯔꯥꯡ ꯇꯧꯔꯒ ꯂꯝꯕꯤꯗꯨꯗ ꯀꯝ ꯇꯧꯔꯕꯣ ꯅꯦꯕ꯫ ꯄ꯭ꯔꯖꯥ ꯃꯌꯥꯝꯗꯨ ꯁꯅꯥ ꯂꯩꯕꯥꯛꯀꯤꯅ ꯅꯣꯏ ꯃꯩꯇ꯭ꯔꯦꯕꯥꯛ ꯍꯥꯏꯗꯥꯏ, ꯃꯅꯤꯄꯨꯔꯒꯤ ꯄ꯭ꯔꯖꯥꯒꯤꯗꯃꯛ ꯁꯤꯕ ꯐꯥꯎ ꯀꯠꯊꯣꯛꯅꯤꯡꯉꯥꯏ, ꯍꯛꯆꯥꯡ ꯊꯋꯥꯏ ꯀꯠꯊꯣꯛꯅꯤꯡꯉꯥꯏ ꯀꯥꯡꯕꯨꯗꯨ ꯀꯗꯣꯝ ꯌꯧꯈ꯭ꯔꯕ꯭ꯔꯣ? ꯅꯣꯏꯒꯤ MHTꯗꯤ ꯄꯨꯔꯥ ꯃꯨꯠꯈ꯭ꯔꯅꯦ꯫ ꯃꯅꯤꯄꯨꯔ ꯁ꯭ꯇꯦꯠ ꯇ꯭ꯔꯥꯟꯁꯄꯣꯔꯠꯇꯣ, ꯃꯅꯤꯄꯨꯔꯗꯒꯤ ꯃꯊꯪꯗ ꯁ꯭ꯇꯦꯠ ꯂꯥꯛꯄꯗꯨ ꯃꯅꯤꯄꯨꯔ ꯃꯨꯠꯂꯦ, ꯁ꯭ꯇꯦꯠ ꯃꯨꯠꯂꯦ꯫ ꯑꯗꯨ ꯐꯥꯎꯗ ꯅꯣꯏ ꯏꯁꯤꯡ ꯂꯥꯛꯇ꯭ꯔꯗꯤ ꯅꯥꯕ꯫ ꯑꯩꯅ ꯍꯥꯏꯁꯤꯀꯣ꯫ ꯑꯗ ꯅꯣꯏ ꯈꯔꯗꯤ ꯒ꯭ꯌꯥꯟꯗꯤ ꯇꯥꯔꯛꯀꯅꯤꯌꯦ꯫ ꯅꯣꯏ ꯒ꯭ꯌꯥꯟ ꯇꯥꯔꯛꯑꯕꯣ? ꯁꯤꯟꯂꯥꯡ ꯀꯨꯝꯍꯩꯗꯤ ꯅꯨꯡꯉꯥꯏꯕ꯭ꯔꯣ? ꯀꯝ ꯇꯧꯏꯕ꯭ꯔꯣ ꯅꯣꯏꯒꯤ? ꯑꯩꯁ, ꯑꯗꯨꯒꯗꯤ ꯏꯆꯤꯟ ꯏꯅꯥꯎ ꯇꯥꯡꯈꯨꯜꯁꯤꯡꯗꯗꯤ ꯀꯔꯤ ꯈꯟꯅꯤ? ꯑꯩꯁ, ꯁꯤꯔꯣꯏ ꯂꯤꯂꯤꯗ ꯏꯃꯥ ꯄꯥꯟꯊꯣꯏꯕꯤꯅ ꯑꯩꯁ ꯊꯥꯏꯌꯦ ꯀꯥꯏꯅ꯫ ꯑꯩ ꯆꯠꯂꯣꯏꯗ꯫ ꯑꯗ ꯖꯨꯀꯣ ꯚꯦꯂꯤꯗꯨ ꯑꯃꯨꯛꯀ ꯍꯥꯏꯌꯦ꯫ ꯆꯠꯊꯨ ꯁꯥ꯫ ꯅꯣꯏ ꯃꯤꯅ ꯅꯨꯡꯁꯤꯔꯒ ꯀꯧꯕꯗꯨ ꯇꯨꯃꯤꯟ ꯇꯨꯃꯤꯟꯅ ꯆꯠꯂꯣ, ꯇꯨꯃꯤꯟ ꯇꯨꯃꯤꯟꯅ ꯆꯠꯂꯣ꯫ ꯀꯣ? ꯇꯨꯃꯤꯟ ꯇꯨꯃꯤꯟꯅ ꯂꯥꯡꯗꯕꯤꯗ ꯍꯟꯒꯗꯧꯕꯗꯨ ꯅꯣꯏ ꯁꯤꯟꯂꯥꯡ ꯇꯧꯏꯗꯨ ꯑꯐꯥꯎꯒ ꯁꯥꯗꯒ ꯘꯞꯒ ꯇꯧꯁꯤꯜꯂꯛꯇꯗ, ꯙꯞꯒ ꯇꯧꯁꯤꯜꯂꯛꯇꯗꯨꯅ ꯍꯧꯖꯤꯛ ꯀꯩ ꯇꯧꯏ, ꯀꯩ ꯐꯥꯎꯒꯦꯕ? ꯃꯅꯤꯄꯨꯔꯗꯤ ꯇꯛ ꯃꯨꯠꯂꯦꯕ꯫ ꯑꯗꯨꯔꯣ ꯅꯣꯏ ꯅꯔꯩꯕꯥꯛ ꯅꯨꯡꯁꯤꯕꯗꯣ? ꯄꯦꯜꯂꯍꯦ ꯁꯩꯇꯥ꯫ ꯃꯥꯏ ꯃꯥꯏꯗꯤ꯫ ꯌꯦꯡꯉꯨꯅꯦ, ꯔꯤꯄꯣꯔꯇꯔꯁꯤꯡꯁꯨ ꯑꯁ ꯃꯥ, ꯍꯣꯃꯣꯒ ꯒꯦ ꯉꯥꯛꯇ ꯃꯥꯜꯂꯦ꯫ ꯅꯨꯡꯁꯥꯗꯤ ꯊꯣꯛꯇꯦꯕ꯫ ꯅꯣꯏ ꯅꯔꯝꯗꯝꯒꯤ ꯃꯃꯤꯡ, ꯅꯄꯣꯛꯅꯐꯝ, ꯅꯔꯩꯕꯥꯛꯀꯤ ꯃꯤꯡ ꯐꯥꯎꯗꯨꯗ ꯅꯣꯏ ꯋꯥ ꯉꯥꯡ ꯉꯝꯗꯦꯅꯦꯍꯦ, ꯍꯥ? ꯑꯗꯨꯒ ꯁꯤ ꯀꯨꯀꯤꯗ ꯑꯗꯨꯒ ꯑꯗꯥꯒ, ꯍꯣꯏ! ꯐꯨꯠ! ꯅꯆꯤꯟ ꯅꯅꯥꯎꯒꯩꯅ ꯉꯥꯡꯂꯛꯄ꯭ꯔꯣ? ꯍꯥ? ꯅꯆꯤꯟ ꯅꯅꯥꯎꯒꯩꯅ ꯉꯥꯡꯂꯛꯄ꯭ꯔꯣꯕ? ꯍꯣꯏ, ꯃꯤꯅꯥꯏ ꯃꯥꯟꯕꯧ, ꯃꯤꯅꯥꯏ ꯃꯆꯥ ꯁꯥꯎ, ꯇꯥꯕ꯭ꯔꯣ? ꯃꯅꯤꯄꯨꯔ ꯃꯨꯠꯊꯠꯂꯦꯕ꯫ ꯃꯅꯤꯄꯨꯔꯗꯣ, ꯇꯥꯕ꯭ꯔꯣ? ꯅꯅꯥꯗꯣ ꯈꯔ ꯈꯔ ꯁꯦꯡꯊꯣꯛꯑꯣꯕ꯫ ꯇꯥꯕ꯭ꯔꯣ? ꯄ꯭ꯔꯖꯥ ꯃꯌꯥꯝ, ꯇꯤꯟ ꯀꯥꯡ ꯀꯣꯂꯤꯡ ꯃꯔꯛ ꯙꯔꯃꯁꯂꯥ ꯋꯥꯏꯗ ꯃꯌꯥꯡꯒꯤ ꯃꯁꯂꯥ ꯅꯝꯊꯤꯕ ꯃꯐꯝꯗ ꯂꯩꯕꯁꯤꯡꯗꯨ ꯇꯥꯕ꯭ꯔꯣꯕ? 650 ꯃꯅꯨꯡꯗ ꯄ꯭ꯔꯖꯥ ꯃꯌꯥꯝ ꯅꯣꯏ ꯇꯥꯕ꯭ꯔꯣ? ꯃꯅꯤꯄꯨꯔꯗꯨ ꯅꯞꯈ꯭ꯔꯦꯕ, ꯄꯦꯄꯔ ꯑꯉꯧ ꯂꯪꯇ꯭ꯔꯤꯛ ꯂꯪꯅ ꯇꯛ ꯅꯞꯂꯦꯕ꯫ ꯅꯣꯏꯅ ꯆꯠꯀꯗꯧꯕꯗꯣ ꯍꯥꯟꯅ ꯀꯨꯀꯤꯂꯦꯟ ꯐꯥꯎꯔꯒꯀꯣ, ꯋꯥꯔꯤꯕꯨ, ꯁꯄꯣꯁ ꯍꯥꯏꯇꯥꯔꯦꯀꯣ, ꯑꯦꯛꯖꯥꯝꯄꯜ, ꯀꯨꯀꯤ ꯖꯒꯥ ꯇꯥ, ꯀꯨꯀꯤ ꯖꯒꯥ ꯀꯥꯟꯗꯅ ꯎꯈ꯭ꯔꯨꯜꯔꯣꯝꯗꯤ ꯒ꯭ꯔꯦꯇꯔ ꯅꯥꯒꯥꯂꯦꯟ ꯑꯣꯏꯈ꯭ꯔꯦꯕ, ꯒ꯭ꯔꯦꯇꯔ ꯅꯥꯒꯥꯂꯦꯟ ꯀꯦꯄꯤꯇꯦꯜꯅꯦꯕ꯫ ꯈꯪꯉꯕꯣ? ꯃꯤꯅꯥꯏ ꯃꯥꯟꯕ ꯁꯥꯎ, ꯅꯣꯏ ꯀꯩ ꯇꯧꯒꯦ ꯍꯥꯏꯕꯅꯣꯕ ꯑꯗꯨꯗ? ꯑꯗ ꯑꯩꯉꯣꯟꯗ ꯁꯥꯎꯖꯤꯜꯂꯛꯇꯗꯅ FIR ꯅꯨꯡꯉꯥꯏ ꯀꯥꯏꯒ ꯇꯧꯁꯤꯜꯂꯛꯇꯗꯅ ꯈꯪꯗꯦ꯫ ꯃꯩꯇꯩ ꯃꯆꯥꯁꯤꯡꯁꯤ ꯒꯙꯞ ꯉꯥꯛꯇꯅꯤꯅ ꯍꯥ꯫ ꯑꯁ ꯃꯤꯅ ꯑꯃ ꯇꯧꯔꯗꯤ ꯃꯁꯤ ꯃꯤꯅꯥꯏ ꯌꯥꯊꯤ ꯊꯥꯡ ꯀꯥꯏꯅ ꯙꯞ ꯒꯠꯇꯦ꯫ ꯒꯣꯚꯔꯟꯃꯦꯟ ꯀꯥꯏ ꯂꯩꯒꯦ? ꯄꯨꯂꯤꯁ ꯀꯗꯥꯏ ꯆꯠꯂꯦ? NIA, CBI ꯀꯗꯥꯏ ꯆꯠꯂꯦ? ꯃꯊꯧ ꯇꯧꯗꯕ꯭ꯔꯣ? FIR, ꯁꯤ FIR ꯀꯥꯏꯅ꯫ ꯁꯛꯊꯨ! ꯅꯣꯏ ꯀꯨꯝꯍꯩꯗꯤ ꯃꯨꯁꯅꯥ ꯇꯥꯔꯦꯅ ꯍꯥ? ꯄꯦꯜꯂꯍꯦ ꯁꯩꯇꯥ! ꯅꯣꯏ ꯂꯤꯂꯥꯒ ꯇꯧꯔꯛꯇ꯭ꯔꯣꯏꯗ꯭ꯔꯣ? ꯅꯣꯏꯗꯤ ꯈꯨꯄꯥꯛꯇ ꯑꯄꯥꯝꯕ ꯑꯄꯥꯝꯕ ꯈꯜꯂꯒ ꯈꯨꯄꯥꯛ ꯊꯥꯕꯒꯨꯝꯕꯅꯤ, ꯀ꯭ꯌꯨꯗ ꯂꯦꯞꯍꯜꯂꯒ ꯀꯣ, ꯅꯔꯩꯕꯥꯛ ꯄꯣꯛꯅꯐꯝꯒꯤ ꯃꯤꯡꯗꯣ ꯐꯠ ꯇꯧꯔꯒ꯫ ꯅꯆꯤꯟ ꯅꯅꯥꯎꯁꯤꯡꯅ ꯀꯩ ꯄꯤꯔꯛꯑꯦꯕꯣ? ꯀꯩ ꯍꯥꯏꯔꯛꯑꯦꯕ? ꯑꯗ ꯑꯗꯨ ꯇꯧꯕ, ꯑꯗꯥ ꯇꯧꯕꯗꯨꯗ ꯀꯨꯀꯤ ꯑꯃꯨꯛꯀ ꯇꯥꯏꯅꯔꯛꯀꯗꯧꯕ꯭ꯔꯥꯕ? ꯍꯥ? ꯀꯨꯀꯤ ꯃꯊꯧ ꯂꯩꯇꯦ ꯑꯗꯨꯗ꯫ ꯅꯣꯏ ꯅꯆꯤꯟ ꯅꯅꯥꯎ ꯀꯨꯝꯍꯩ ꯆꯠꯂꯦ, ꯂꯝꯕꯤ ꯍꯥꯡꯍꯜꯂꯦ, ꯑꯊꯤꯡꯕ ꯄꯤꯗ꯭ꯔꯦ ꯀꯣ, ꯅꯨꯡꯁꯤꯕꯒꯤ꯫ ꯃꯩꯇꯩ ꯃꯆꯥ ꯌꯥꯝ ꯋꯥꯔꯦ, ꯁꯤꯔꯣꯏ ꯂꯤꯂꯤ ꯎꯗ꯭ꯔꯗꯤ ꯑꯩꯈꯣꯏ ꯁꯤꯗꯧꯔꯦ꯫ ꯍꯥ? ꯕꯐꯔ ꯖꯣꯟ ꯀꯥꯟꯗꯗꯨꯅ ꯑꯣꯏꯗ ꯄꯥ ꯑꯃ ꯇꯧꯔꯛꯀꯅꯤ, ꯄꯣꯂꯤꯇꯤꯛꯁ ꯑꯐꯠꯇꯕ ꯑꯃ ꯇꯧꯔꯛꯀꯅꯤ ꯀꯣ꯫ ꯑꯗꯨꯅꯤ ꯑꯁꯤꯗ ꯅꯣꯏ, ꯑꯁꯤꯗ ꯐꯠꯇꯕ ꯌꯥꯎꯕꯒꯤꯅꯦꯕ꯫ ꯅꯪ ꯇꯧ, ꯅꯪ ꯐꯪꯕ꯫ ꯑꯩ ꯄꯉꯥꯡ ꯉꯥꯡꯕ ꯅꯠꯇꯦ꯫ ꯌꯥꯝ ꯅꯨꯡꯉꯥꯏꯇꯕ ꯊꯧꯗꯣꯛꯇꯣ꯫ ꯏꯁꯥꯃꯛꯀꯤ ꯄꯣꯛꯅꯐꯝꯒꯤ ꯒꯥꯔꯤꯗ ꯃꯅꯤꯄꯨꯔ ꯁ꯭ꯇꯦꯠ ꯇ꯭ꯔꯥꯟꯁꯄꯣꯔꯠ ꯀꯥꯏꯅ ꯊꯥꯔꯒ ꯂꯥꯎ ꯈꯣꯡꯗꯅ, ꯅ꯭ꯌꯨꯁ ꯔꯤꯄꯣꯔꯇꯔ ꯃꯌꯥꯝ ꯈꯣꯝꯗꯨꯅ ꯃꯅꯨꯡꯗ ꯊꯨꯞꯆꯤꯟꯅꯗꯅ, ꯑꯁ, ꯂꯤꯡꯒ ꯀꯛꯑꯒ, ꯑꯁ, ꯂꯥꯁꯇꯗꯤ ꯄꯣꯛꯅꯐꯝ ꯄꯥꯎ ꯅꯞꯄꯣ꯫ ꯎꯄꯥꯏ ꯂꯩꯇ ꯍꯥ꯫ ꯅꯞꯄꯦ꯫ ꯅꯞꯄꯦ꯫ ꯅꯥꯕ ꯑꯩꯕꯨ ꯑꯣꯏꯔꯗꯤ ꯃꯃꯥꯏꯒ ꯄꯨꯝꯀꯥꯏ ꯀꯥꯏꯗꯣꯏꯅꯦꯍꯦ꯫ ꯑꯗꯨꯅꯦ ꯀꯩꯅꯣ ꯅꯣꯏꯗꯤ ꯀ ꯃꯌꯥ ꯌꯥꯎꯗꯕ ꯉꯥꯛꯇꯅꯤꯅ ꯑꯩꯅ ꯑꯗꯨꯝ ꯍꯥꯏꯕꯗꯣ, ꯑꯗꯨ ꯑꯣꯜꯂꯤꯗꯣ꯫ ꯑꯗꯨꯅ ꯀꯔꯤ ꯄꯥꯎꯈꯨꯝ ꯂꯥꯛꯀꯅꯤ? ꯍꯥ? ꯏꯆꯤꯟ ꯏꯅꯥꯎ ꯍꯣꯏ ꯇꯔꯞꯇꯒꯤ, ꯆꯤꯡꯗꯒꯤ ꯀꯔꯤ ꯄꯥꯎꯈꯨꯝ, ꯅꯣꯏ ꯑꯗꯨꯗꯁꯨ ꯃꯣꯏ ꯇꯥꯏꯅꯒꯦꯔꯥ, ꯑꯩꯈꯣꯏꯗꯁꯨ ꯑꯃꯨꯛꯀ ꯇꯥꯏꯅꯒꯦꯔꯥ, ꯑꯗꯨꯗꯤ ꯈꯪꯗ꯭ꯔꯦ ꯀꯣ꯫ ꯃꯤ ꯃꯊꯧ ꯇꯧꯕꯅꯤ ꯁꯤꯐꯥꯏꯁꯤꯡꯅ꯫ ꯑꯗꯨꯅ ꯊꯧꯗꯣꯛ ꯑꯣꯛꯇꯨꯗꯤ ꯇꯧꯒꯗꯧꯕꯗꯨ ꯄ꯭ꯔꯣꯇꯦꯁ ꯇꯧꯒꯦꯔꯥ, ꯅꯣꯏ ꯂꯤꯂꯥ ꯇꯧꯒꯦꯔꯥ, ꯔꯦꯂꯤ ꯇꯧꯒꯦꯔꯥ ꯈꯪꯗꯦ, ꯀꯨꯀꯤ ꯆꯨꯝꯅ ꯍꯠꯀꯅꯤꯃꯨꯛꯀ ꯍꯥꯏꯔꯒ ꯂꯥꯎꯈꯣꯡꯗꯨꯗꯨꯅ ꯏꯝꯐꯥꯜ 650 ꯃꯅꯨꯡꯗ ꯀꯣꯏꯁꯤꯜꯂꯒ ꯄꯩꯁꯤꯜꯂꯒ ꯑꯃꯥꯡꯕꯤ ꯁꯥꯟꯅꯕ ꯇꯥꯏꯞꯇꯧꯅ ꯑꯃꯨꯛꯀ ꯇꯧꯗꯧꯔꯥ ꯈꯪꯗ꯭ꯔꯦ꯫ ꯑꯗꯨꯗꯤ ꯅꯣꯏꯅ ꯊꯧ ꯇꯧꯍꯧꯔꯣ ꯀꯣ꯫ ꯚꯤꯗꯤꯑꯣꯁꯨ ꯍꯥꯞꯂꯔꯣꯏ꯫ ꯊꯤ ꯀꯥꯏꯌꯦꯕ꯫ ꯅꯠꯇ꯭ꯔꯒ ꯑꯩꯗ ꯑꯣꯟꯁꯤꯜꯂꯛꯇꯗꯅ ꯑꯃꯨꯛꯀ ꯁꯥꯎꯔꯛꯇꯣꯏꯅꯣ ꯈꯪꯗ꯭ꯔꯦꯗ, ꯉꯥꯔꯤ ꯃꯆꯥ ꯁꯥ ꯇꯧꯔꯤꯁꯦ꯫ ꯀꯔꯤ ꯑꯣꯏꯔꯁꯨ ꯃꯌꯥꯝꯕꯅ ꯍꯥꯏꯔꯤꯁꯤ ꯑꯗꯨꯝ ꯇꯥꯛꯑꯣꯕ꯫ ꯑꯃ ꯑꯃ ꯀꯣ꯫ ꯐꯖꯔꯦ꯫ ꯀꯨꯝꯍꯩ ꯂꯤꯂꯥꯗꯣ ꯁꯥꯎꯅꯒꯨꯝꯁꯤꯀꯣ꯫ ꯅꯣꯏ ꯄ꯭ꯔꯖꯥꯁꯤꯡꯗꯨ ꯀꯩꯅꯣ ꯑꯃ ꯇꯥꯟꯅꯔꯨꯔꯣ꯫ ꯅꯣꯏ ꯔꯤꯄꯣꯔꯇꯔꯁꯤꯡ, ꯖꯔꯅꯦꯂꯤꯁꯁꯤꯡꯗꯨ ꯀꯩ ꯆꯩꯔꯥꯛ ꯄꯤꯒꯦꯔꯥ? ꯅꯣꯏ ꯅꯁꯥꯃꯛ ꯌꯥꯎꯔꯒ ꯀꯩꯒꯤ ꯁꯤ ꯃꯨꯠꯍꯟꯕ꯭ꯔꯥ? ꯀꯩꯒꯤ ꯁꯤ ꯊꯣꯛꯍꯜꯂꯤꯕꯅꯣ? ꯑꯗꯨ ꯅꯣꯏ ꯀꯥꯔꯛꯇ ꯑꯣꯏꯈ꯭ꯔꯦ꯫ ꯑꯗꯨꯕꯨ ꯊꯤꯅꯗꯤ ꯏꯀꯥꯏ꯫ ꯏꯀꯥꯏ꯫ ꯑꯩꯍꯥꯛꯀꯤ ꯄꯣꯛꯐꯝꯒꯤ ꯃꯤꯡꯕꯨ ꯊꯥꯔꯒ ꯂꯤꯡꯒ ꯁꯥꯔꯛꯇꯗꯨꯅ ꯀꯩꯁꯨ ꯅꯠꯇꯕꯤꯗ ꯑꯗꯨꯝ ꯇꯧꯏꯗꯣ꯫ ꯑꯁ, ꯑꯩ ꯁꯤ ꯋꯥꯡꯃꯗꯒꯤ ꯑꯩ ꯉꯥꯡꯂꯔꯣꯏ, ꯉꯥꯡꯂꯔꯣꯏ꯫ ꯑꯩ ꯑꯁꯤ ꯋꯥꯡꯃꯗꯤ ꯉꯥꯡꯂꯔꯣꯏꯀꯣ꯫ ꯑꯁ꯭ꯋꯥꯏꯗ ꯑꯩ ꯇꯦꯟꯇꯛꯅ ꯂꯣꯏꯖꯔꯒꯦ꯫ ꯄ꯭ꯔꯣꯇꯦꯁ ꯔꯦꯂꯤ ꯑꯃ ꯆꯠꯄ, ꯑꯁꯤ ꯆꯠꯂꯦ꯫ ꯑꯩꯈꯣꯏ ꯄ꯭ꯔꯦꯁ ꯀ꯭ꯂꯕꯇꯒꯤ ꯍꯧꯔꯒ ꯔꯥꯖ ꯚꯋꯟ ꯐꯥꯎꯕ ꯄ꯭ꯔꯣꯇꯦꯁ ꯔꯦꯂꯤ ꯆꯠꯂꯦ, ꯃꯦꯃꯣꯔꯦꯟꯗꯝꯁꯨ ꯄꯤꯁꯜꯂꯦ꯫ ꯑꯗꯨꯕꯨ ꯑꯩꯈꯣꯏꯅ ꯄ꯭ꯔꯖꯥ ꯃꯤꯌꯥꯝꯗ ꯑꯩꯈꯣꯏꯅ ꯀꯔꯤꯒꯤꯗꯃꯛꯇ ꯉꯁꯤ ꯄ꯭ꯔꯣꯇꯦꯁ ꯔꯦꯂꯤ ꯆꯠꯂꯤꯕꯅꯣ ꯑꯃꯁꯨꯡ ꯀꯔꯤꯒꯤꯗꯃꯛꯇ ꯑꯩꯈꯣꯏꯅ ꯁ꯭ꯇꯦꯟ ꯗꯥꯎꯟ ꯇꯧꯒꯗꯧꯔꯤꯕꯁꯦ ꯈꯪꯅꯅꯕꯒꯤꯗꯃꯛꯇ ꯉꯁꯤꯗꯤ ꯑꯩꯈꯣꯏ ꯃꯌꯥꯝ ꯑꯦꯁ ꯌꯨꯖꯨꯋꯦꯜ ꯄꯥꯎ ꯐꯣꯡꯒꯅꯤ꯫ ꯋꯤꯠ ꯗ ꯀꯟꯗꯤꯁꯟ ꯗꯦꯠ ꯁꯔꯀꯥꯔꯒꯤ ꯑꯣꯏꯕ ꯕꯣꯏꯀꯣꯠꯇꯨꯗꯤ ꯑꯩꯈꯣꯏ ꯑꯗꯨꯝ ꯉꯁꯤꯗꯒꯤ ꯆꯂꯥꯏꯕ ꯍꯧꯒꯅꯤ꯫ ꯑꯗꯨꯅ ꯁꯔꯀꯥꯔꯒꯤ ꯑꯣꯏꯕ ꯄꯥꯎ ꯀꯅꯥꯝꯇ ꯐꯣꯡꯕꯤꯒꯅꯨ꯫ ꯅꯦꯒꯦꯇꯤꯚ ꯑꯣꯏꯕ ꯄꯥꯎ ꯐꯣꯡꯕ ꯀꯩꯁꯨ ꯀꯥꯏꯗꯦ, ꯕꯠ ꯁꯤꯔꯣꯏ ꯂꯤꯂꯤꯒꯤ ꯑꯣꯏꯒꯦꯔꯥ, ꯑꯃ ꯑꯣꯏꯒꯦꯔꯥ, ꯁꯔꯀꯥꯔꯒꯤ ꯑꯣꯏꯕ ꯑꯦꯅꯤ ꯄꯣꯖꯤꯇꯤꯚ ꯑꯣꯏꯕ ꯄꯥꯎꯁꯦ ꯉꯁꯤꯗꯒꯤ ꯑꯩꯈꯣꯏ ꯕꯣꯏꯀꯣꯠ ꯍꯧꯔꯕꯅꯤ, ꯑꯗꯨ ꯐꯣꯡꯕꯤꯒꯅꯨ꯫ ꯑꯗꯨꯒ ꯍꯌꯦꯡ ꯃꯈꯥ ꯇꯥꯕ ꯔꯦꯖꯣꯂꯨꯁꯟꯁꯨ ꯂꯧꯃꯤꯟꯅꯔꯀꯥꯟꯗ ꯃꯈꯥ ꯇꯥꯕ ꯑꯗꯨꯝ ꯂꯧꯃꯤꯟꯅꯁꯦ꯫ ꯇꯧꯔꯒ ꯃꯥ ꯑꯀꯥꯏꯕ ꯁꯣꯛꯂꯣꯏꯅ ꯃꯥꯅ ꯂꯥꯎꯊꯣꯛꯄꯤꯕꯅꯤ꯫ ꯃꯥꯅ ꯈꯤꯜ ꯂꯩꯔꯦ ꯑꯥꯗ꯫ ꯉꯁꯤ ꯑꯩꯈꯣꯏ ꯄꯥꯎꯃꯤꯁꯤꯡꯁꯨ ꯑꯩꯈꯣꯏꯒꯤ ꯁ꯭ꯇꯦꯠ ꯒꯚꯔꯟꯃꯦꯟꯠꯀꯤ ꯑꯣꯏꯕ ꯇ꯭ꯔꯥꯟꯁꯄꯣꯔꯠꯁꯤꯡꯁꯤꯗ ꯇꯣꯡꯗꯅ ꯆꯠꯄ ꯃꯇꯝꯗ ꯃꯅꯤꯄꯨꯔ ꯊꯥꯕ ꯄꯣꯠꯁꯤꯗ ꯆꯠꯄ ꯌꯥꯔꯣꯏ, ꯃꯅꯤꯄꯨꯔ ꯊꯥꯗ꯭ꯔꯗꯤ ꯂꯣꯏ ꯌꯥꯅꯤ ꯍꯥꯏꯕ ꯋꯥꯍꯩꯁꯦ ꯃꯁꯤ ꯒꯣꯚꯔꯅꯔꯅ ꯀꯔꯝꯕ ꯑꯔꯣꯟꯕ ꯑꯦꯖꯦꯟꯗꯥꯗ ꯍꯥꯏꯍꯜꯂꯤꯕꯅꯣ? ꯃꯥꯅ ꯀꯔꯤꯒꯨꯝꯕ ꯑꯝꯇ ꯄ꯭ꯔꯣꯕ꯭ꯂꯦꯝ ꯊꯣꯛꯑꯦ꯫ ꯃꯅꯤꯄꯨꯔꯗ ꯂꯩꯖꯔꯤꯕ ꯑꯩꯈꯣꯏꯕꯨ ꯏꯔꯝꯗꯝ ꯑꯁꯤꯕꯨ ꯑꯩꯒꯤ ꯂꯝꯗꯝꯁꯤꯗ ꯑꯩꯒꯤ ꯀꯩꯅꯣ ꯇ꯭ꯔꯥꯟꯁꯄꯣꯔꯠꯀꯤ ꯃꯃꯤꯡꯁꯤ ꯃꯅꯤꯄꯨꯔ ꯍꯥꯏꯕꯁꯤ ꯌꯥꯕ ꯌꯥꯔꯣꯏ, ꯇꯥꯒꯅꯨ ꯍꯥꯏꯔꯒꯗꯤ ꯀꯔꯤꯒꯤꯗꯃꯛꯇ ꯑꯔꯣꯟꯕ ꯑꯦꯖꯦꯟꯗꯥ ꯇꯧꯔꯤꯕꯅꯣ ꯒꯣꯚꯔꯅꯔꯅ? ꯑꯊꯨꯕ ꯃꯇꯝꯗ ꯃꯁꯤ ꯁꯦꯡꯗꯣꯛꯄꯤꯔꯣ꯫ ꯂꯣꯏꯅꯅ ꯉꯁꯤ ꯑꯩꯈꯣꯏꯒꯤ ꯑꯉꯥꯡꯁꯤꯡ, ꯄꯥꯎꯃꯤꯁꯤꯡꯅ ꯃꯤꯌꯥꯝꯒꯤꯗꯃꯛꯇ ꯂꯩꯉꯥꯛ ꯁꯤꯟꯕ ꯊꯨꯡꯅ ꯈꯪꯅꯅꯕꯒꯤꯗꯃꯛꯇ ꯃꯔꯨ ꯑꯣꯏꯅ ꯆꯠꯂꯤꯕ ꯏꯆꯥꯁꯤꯡꯗ ꯁꯨꯡꯌꯥ ꯌꯥꯔꯣꯏ ꯍꯥꯏꯗꯅ, ꯃꯣꯏꯒꯤ ꯇ꯭ꯔꯥꯟꯁꯄꯣꯔꯠ ꯃꯅꯤꯄꯨꯔ ꯇꯥꯕꯗ ꯆꯪꯍꯜꯂꯔꯣꯏꯅ ꯑꯊꯤꯡꯕ ꯄꯤꯔꯦ꯫ ꯑꯗꯨ ꯑꯣꯏꯔꯒꯗꯤ ꯒꯣꯚꯔꯅꯔꯅ ꯑꯩ ꯆꯠꯈ꯭ꯔꯕ ꯃꯇꯨꯡꯗ ꯑꯩꯅ ꯃꯌꯥꯝ ꯄꯨꯝꯅꯃꯛꯇ ꯑꯀꯥꯏ ꯑꯇꯣꯏ ꯊꯣꯛꯍꯜꯂꯣꯏ, ꯌꯥꯝ ꯐꯖꯅ ꯇꯧꯅꯦꯅꯗꯤ ꯃꯦꯁꯦꯖ ꯂꯥꯎꯊꯣꯛꯈ꯭ꯔꯦ꯫ ꯑꯗꯨꯕꯨ ꯅꯈꯣꯏꯗꯤ ꯇꯨꯃꯤꯟꯅ ꯑꯩ ꯂꯩꯇ꯭ꯔꯀꯥꯟꯗ ꯑꯊꯤꯡꯕ ꯄꯤꯌꯣꯅ ꯑꯔꯣꯟꯕ ꯑꯦꯖꯦꯟꯗꯥꯗ ꯃꯥꯅ ꯇꯨꯃꯤꯟꯅ ꯄꯥꯎ ꯍꯥꯏꯔꯝꯕ꯭ꯔꯥ, ꯊꯤꯡꯍꯜꯂꯤꯕ꯭ꯔꯥ? ꯅꯠꯇ꯭ꯔꯒꯅ ꯃꯥꯅ ꯑꯔꯣꯟ ꯑꯊꯨꯞ ꯃꯌꯥꯝꯁꯦ ꯇꯧꯗꯕ, ꯑꯁꯦꯡꯕ ꯃꯥꯅ ꯍꯥꯏꯖꯈꯤꯕ ꯋꯥꯐꯝ, ꯃꯤꯌꯥꯝꯗ ꯐꯣꯡꯗꯣꯛꯏꯕ ꯋꯥꯐꯝꯗꯣ ꯇꯁꯦꯡꯅ ꯃꯥꯅ ꯑꯁꯦꯡꯕ ꯊꯃꯣꯏ ꯁꯦꯡꯅ ꯍꯥꯏꯕ ꯑꯣꯏꯔꯒꯗꯤ, ꯑꯗꯨꯒꯨꯝꯕ ꯐꯣꯔꯁꯁꯤꯡꯗꯣ, ꯑꯗꯨꯒꯨꯝꯕ ꯁꯦꯀ꯭ꯌꯨꯔꯤꯇꯤꯁꯤꯡꯗꯨꯅ ꯊꯤꯡꯉꯛꯏꯕ, ꯃꯅꯤꯄꯨꯔ ꯃꯨꯠꯊꯠꯂꯨ, ꯃꯅꯤꯄꯨꯔ ꯊꯥꯕ ꯌꯥꯔꯣꯏ ꯍꯥꯏꯔꯤꯕ ꯃꯤꯗꯣ ꯈꯨꯗꯛꯇ FIR ꯄꯥꯜꯂꯒ ꯃꯇꯤꯛ ꯆꯥꯕ ꯗꯟꯗꯤ ꯄꯤꯗꯨꯅ ꯀꯩꯁꯨꯝꯁꯪꯗ ꯊꯝꯕꯤꯌꯨ꯫ ꯅꯠꯇ꯭ꯔꯒꯗꯤ ꯃꯥꯂꯦꯝꯁꯤꯗ ꯂꯩꯔꯤꯕ ꯃꯤꯄꯨꯝ ꯈꯨꯗꯤꯡꯃꯛꯇ ꯑꯩꯈꯣꯏ ꯃꯅꯤꯄꯨꯔꯁꯦ ꯒꯣꯚꯔꯅꯔ ꯌꯥꯎꯅ ꯊꯨꯒꯥꯏꯅꯕ ꯇꯧꯔꯦ꯫ ꯒꯣꯚꯔꯅꯔꯅ ꯀꯨꯀꯤꯒꯤ ꯂꯤꯗꯔ ꯑꯣꯏꯔꯝꯃꯦ ꯍꯥꯏꯗꯅ ꯑꯩꯈꯣꯏ ꯆꯞ ꯆꯥꯅ ꯋꯥꯔꯦꯞ ꯂꯧꯒꯗꯕꯅꯤ꯫ ꯏꯁꯥ ꯏꯁꯥ ꯏꯁꯨ ꯂꯩꯍꯧꯕ ꯅꯈꯣꯏꯀꯣ, ꯑꯃꯨꯛꯇꯪ ꯀꯣꯛ ꯆꯨꯁꯟꯅꯔꯣ꯫ ꯂꯥꯁ ꯇꯨ ꯕꯤ ꯀꯟꯀ꯭ꯂꯨꯖꯟꯗ ꯑꯩꯅ ꯉꯥꯡꯈꯤꯕꯗ ꯁꯥꯎꯈꯤꯕ, ꯁꯣꯏꯈꯤꯕ ꯌꯥꯎꯔꯁꯨ ꯉꯥꯛꯄꯤꯌꯣ꯫ ꯇꯨ ꯕꯤ ꯀꯟꯀ꯭ꯂꯨꯗ ꯑꯩꯅ ꯍꯥꯏꯅꯤꯡꯉꯤꯕ ꯋꯥꯐꯝꯗꯤ ꯑꯇꯩ ꯀꯩꯝꯇ ꯅꯠꯇꯦ꯫ ꯀꯪꯒ꯭ꯔꯦꯁꯀ BJP ꯎꯅꯕꯒꯤ ꯃꯇꯝ ꯅꯠꯇꯦ꯫ ꯑꯩꯈꯣꯏꯒꯤ ꯌꯦꯛꯅꯕꯁꯤ ꯀꯅꯥꯅꯣ ꯈꯪꯉꯕꯅꯤ꯫ ꯃꯔꯝ ꯑꯗꯨꯅ ꯅꯈꯣꯏ ꯏꯟꯇꯔꯅꯦꯁꯅꯦꯜꯗꯒꯤ ꯃꯇꯦꯡ ꯂꯧꯒꯦꯔꯥ, UNꯗꯒꯤ ꯃꯇꯦꯡ, ꯑꯦꯕ꯭ꯔꯤꯊꯤꯡ, ꯅꯣꯏ ꯐꯖꯅ ꯏꯔꯝꯗꯝ ꯃꯅꯤꯄꯨꯔꯁꯦ ꯀꯟꯅꯕ ꯅꯁꯥꯅꯁꯨ ꯀꯟꯅꯕ ꯍꯣꯠꯅꯕꯤꯌꯨ꯫ ꯑꯅꯤꯁꯨꯕ ꯄꯣꯏꯟꯠꯇ, ꯅꯈꯣꯏ ꯃꯅꯤꯄꯨꯔꯗ ꯂꯩꯕꯤꯔꯤꯕ ꯑꯩꯈꯣꯏꯒꯤ CSOꯁꯤꯡꯒꯤ ꯗꯤꯐꯔꯦꯟ ꯃꯣꯇꯣ, ꯑꯥꯏꯗꯤꯌꯣꯂꯣꯖꯤ ꯑꯣꯏꯔꯒꯁꯨ ꯀꯃꯟ ꯑꯦꯁꯄꯤꯔꯦꯁꯟ ꯑꯃ, ꯀꯃꯟ ꯄ꯭ꯂꯦꯠꯐꯣꯔꯝ, ꯀꯃꯟ ꯑꯦꯖꯦꯟꯗꯥꯗ ꯊꯕꯛ ꯆꯪꯕꯤꯌꯨ ꯍꯥꯏꯕꯁꯤꯁꯨ ꯑꯩ ꯍꯥꯏꯖꯒꯦ꯫ ꯁꯤꯔꯣꯏ ꯐꯦꯁꯇꯤꯚꯦꯜꯗ ꯁꯔꯨꯛ ꯌꯥꯕꯤꯒꯗꯕ, ꯃꯤꯁ ꯊꯣꯛꯄꯤꯒꯗꯕ ꯂꯩꯁꯥꯕꯤꯁꯤꯡ ꯈꯨꯗꯛꯇ ꯇꯣꯛꯄꯒꯤ ꯍꯟꯅꯤꯡꯕꯒꯤ ꯑꯄꯥꯝꯕ ꯂꯩ꯫ ꯇꯨꯔꯤꯖꯝ ꯗꯤꯄꯥꯔꯠꯃꯦꯟꯠꯀꯤ ꯑꯣꯏꯕ ꯚꯣꯏꯁ ꯑꯃ ꯈꯨꯗꯛ ꯑꯊꯨꯕ ꯃꯇꯝꯗ ꯔꯥꯏꯁ ꯇꯧꯕꯤꯔꯛꯎ꯫ ꯃꯅꯤꯄꯨꯔꯗ ꯂꯩꯔꯤꯕ ꯗꯥꯏꯔꯦꯛꯇꯔ ꯖꯦꯅꯔꯦꯜ ꯄꯨꯂꯤꯁꯇꯒꯤ ꯍꯧꯔꯒ ꯑꯦꯗꯚꯥꯏꯖꯔ ꯀꯨꯜꯗꯤꯞꯇ ꯅꯈꯣꯏꯒꯤ ꯄꯦꯟꯗꯕꯒꯤ ꯑꯣꯏꯕ ꯆꯦ ꯄꯤꯁꯟꯕꯒꯤ ꯅꯈꯣꯏꯒꯤ ꯔꯥꯏꯠꯅꯦ, ꯒꯚꯔꯟꯃꯦꯟꯠ ꯑꯦꯝꯄ꯭ꯂꯣꯌꯤ ꯑꯣꯏꯔꯁꯨꯀꯣ꯫ ꯊꯥꯒꯠꯆꯔꯤ, ꯁꯤ ꯍꯥꯏꯔ ꯂꯣꯏꯁꯤꯟꯖꯔꯒꯦ꯫ देशद्रोही, आतंकवादी कहेंगे उसको हम। इस मणिपुर का एक सीएम बीरेन, इन्होंने खुद मैतेई लोगों के हाथ में AK-47 बंदूक दी, हमारे लोगों को मार डाला और हमारे बहनों को अत्याचार करने को बोला। इस घटना का जिम्मेदार ये आतंकवादी देशद्रोही बीरेन है, इसलिए इसको फांसी की सजा होनी चाहिए, तो हमारी मांग है। ऐसे दरिंदों को जीने का कोई अधिकार नहीं।